Halo mayam ꯄꯨꯝꯅꯃꯛ ꯀꯃꯥꯏ ꯇꯧꯅꯔꯤ ꯃꯌꯥꯝ ꯃꯇꯝ ꯀꯨꯏꯔꯕꯒꯤ ꯃꯇꯨꯡꯗ ꯚꯤꯗꯤꯑꯣ ꯑꯃꯨꯛ ꯄꯨꯗꯨꯅ ꯂꯥꯛꯑꯦ ꯑꯩꯗꯤ ꯄꯨꯖꯥꯒꯤ ꯑꯣꯏꯗꯣꯏꯅꯦꯕ ꯚꯤꯗꯤꯑꯣꯁꯦ ꯑꯗꯣ ꯄꯨꯖꯥ ꯆꯠꯅꯕꯒꯤ ꯑꯩꯅꯅꯦ ꯃꯣꯇꯣꯔ ꯄꯔꯦꯡ ꯂꯦꯡꯕ ꯐꯩꯌꯦꯅ ꯃꯣꯇꯣꯔ ꯄꯔꯦꯡꯁꯦ ꯍꯟꯗꯛꯁꯦ ꯑꯩ ꯂꯦꯡꯒꯦ ꯍꯥꯏꯅ ꯃꯣꯇꯣꯔ ꯄꯔꯦꯡꯁꯦ ꯂꯦꯡꯉꯤꯅꯦꯕꯀꯣ ꯑꯗꯨꯒ ꯏꯃꯥꯗ ꯀꯠꯀꯦ ꯍꯥꯏꯅ ꯑꯗꯣ ꯑꯩꯈꯣꯏꯅ ꯆꯠꯇꯣꯏꯁꯦ ꯃꯤꯔꯤꯟꯗꯥ ꯍꯣꯏꯒꯤ ꯃꯣꯏ ꯂꯥꯏ ꯂꯥꯠꯂꯦꯕꯀꯣ ꯑꯗꯨꯒ ꯆꯠꯇꯣꯏꯅꯤ ꯑꯗꯣ ꯃꯌꯥꯝ ꯈꯪꯗꯦ ꯍꯟꯗꯛ ꯃꯔꯛꯁꯦ ꯚꯤꯗꯤꯑꯣꯒ ꯊꯥꯡꯒꯠꯇ꯭ꯔꯦ ꯑꯗꯣ ꯑꯗꯨꯝ ꯃꯊꯪ ꯑꯗꯨꯝ ꯌꯦꯡꯉꯁꯤ ꯑꯩꯒꯤ ꯚꯤꯗꯤꯑꯣꯁꯦ ꯃꯌꯥꯝ ꯄꯨꯝꯅꯃꯛ ꯅꯨꯡꯉꯥꯏꯅꯤ ꯍꯥꯏꯕ ꯈꯜꯂꯦꯕꯀꯣ ꯑꯗꯣ ꯃꯌꯥꯝ ꯘꯥꯠꯇ ꯍꯤꯁꯦ ꯂꯥꯜꯂꯒ ꯆꯠꯂꯤꯅꯤ ꯀꯨꯏꯔꯦ ꯁꯨꯃꯥꯏꯅꯒ ꯂꯣꯟꯁꯇꯒ ꯇꯣꯡꯗꯕ ꯅꯨꯡꯉꯥꯏꯕꯅ ꯂꯣꯟꯁꯇꯒ ꯇꯣꯡꯉꯒ ꯁꯨꯃꯥꯏꯅ ꯆꯠꯄꯁꯦ ꯌꯥꯝ ꯁꯥꯊꯤꯅ ꯅꯨꯡꯉꯥꯏ ꯑꯩꯈꯣꯏ ꯄꯨꯟꯅ ꯆꯠꯃꯤꯟꯅꯔꯦꯕꯀꯣ ꯑꯩꯈꯣꯏ ꯃꯤ ꯈꯔ ꯑꯗꯨꯒ ꯃꯐꯝꯗꯣ ꯌꯧꯔꯒ ꯑꯃꯨꯛ ꯎꯠꯂꯛꯑꯒꯦ ꯃꯌꯥꯝ ꯃꯐꯝꯗꯣ ꯌꯧꯔꯦ ꯑꯗꯣ ꯂꯥꯏꯟ ꯂꯦꯡꯍꯜꯂꯦꯕꯀꯣ ꯃꯤ ꯌꯥꯝ ꯆꯤꯜꯂꯦꯅ ꯂꯥꯏꯟ ꯂꯦꯡꯉ ꯃꯇꯨꯡꯗ ꯑꯩꯈꯣꯏ ꯃꯊꯪ ꯈꯣꯏꯔꯝꯃꯒ ꯃꯥꯒꯤ ꯁꯣꯜꯂꯒ ꯑꯗꯨꯃꯥꯏꯅ ꯇꯧꯔꯦ ꯑꯗꯣ ꯃꯌꯥꯝ ꯑꯩꯈꯣꯏ ꯍꯦꯛ ꯌꯧꯔꯛꯄ ꯅꯣꯡꯁꯤꯁꯨ ꯖꯝ ꯍꯦꯛ ꯇꯥꯊꯔꯛꯇꯅ ꯒ꯭ꯌꯥꯟ ꯃꯦꯟꯒ ꯇꯥꯗ꯭ꯔꯦ ꯍꯥꯏꯁꯤꯅꯤ ꯑꯗꯣ ꯑꯩꯈꯣꯏ ꯆꯣꯠꯄꯨꯗꯤ ꯆꯣꯠꯍꯧꯗ꯭ꯔꯦꯕꯀꯣ ꯁꯤꯗ ꯁꯤꯟꯕ ꯃꯆꯥꯅꯨꯄꯤ ꯑꯗꯣ ꯃꯌꯥꯝ ꯑꯁꯤꯒꯅ ꯀꯨꯃꯥꯔꯤꯒꯤ ꯆꯥꯛ ꯆꯥꯕꯒꯤ ꯇꯧꯔꯤꯅꯦꯕꯀꯣ ꯆꯥꯛ ꯄꯤꯖꯕꯒꯤ ꯑꯗꯨꯗꯨꯅ ꯃꯌꯥꯝ ꯚꯤꯗꯤꯑꯣꯁꯦ ꯃꯈꯥ ꯇꯥꯅ ꯑꯗꯨꯝ ꯌꯦꯡꯉꯁꯤ ꯑꯩꯗꯣ ꯅꯞꯄꯦꯕ ꯄꯩꯁꯥ ꯅꯞꯄ ꯇꯤꯡꯉ ꯊꯥꯗꯧꯅ ꯅꯞꯄꯤꯗꯨꯒꯤ ꯃꯌꯥꯝ ꯚꯤꯗꯤꯑꯣꯗꯣ ꯍꯥꯏꯗꯤ ꯑꯩꯈꯣꯏ ꯊꯦꯡꯃꯟꯅꯅꯦ ꯐꯖꯅ ꯅꯝꯃꯛꯇ꯭ꯔꯦꯕ ꯑꯗꯣ ꯑꯩꯈꯣꯏ ꯁꯟꯗꯥꯗ ꯑꯃꯨꯛ ꯑꯩꯈꯣꯏ ꯏꯃꯥ ꯄꯥꯟꯊꯣꯏꯕꯤ ꯂꯥꯠꯂꯤ ꯑꯩꯈꯣꯏ ꯈꯨꯟꯒꯤ ꯑꯗꯨꯗ ꯑꯃꯨꯛ ꯑꯩꯈꯣꯏꯅ ꯈꯣꯏꯔꯝꯕ ꯆꯠꯂꯦ ꯑꯗꯣ ꯄ꯭ꯔꯣꯒ꯭ꯔꯥꯝꯁꯨ ꯑꯃꯅꯤ ꯌꯦꯡꯊꯣꯔꯛꯑꯦꯕꯀꯣ ꯌꯥꯝ ꯁꯥꯊꯤꯅ ꯅꯨꯡꯉꯥꯏꯈ꯭ꯔꯦ ꯑꯗꯣ ꯑꯗꯨꯝ ꯃꯈꯥ ꯇꯥꯅ ꯑꯗꯨꯝ ꯌꯦꯡꯃꯤꯟꯅꯔꯁꯤ ꯃꯌꯥꯝ
Hãy subscribe cho kênh Ghiền Mì Gõ để không bỏ lỡ